ꯈꯨꯃꯟ ꯄꯨꯟꯁꯤꯕ꯫ ꯉꯁꯤ ꯀꯩꯅꯣꯅꯦ, ꯑꯩꯈꯣꯏ ꯁꯟꯊꯩ ꯅꯦꯁꯅꯦꯜ ꯄꯥꯔꯛꯁꯦ ꯀꯩꯅꯣꯅꯦ, ꯃꯌꯥꯝꯅ ꯁꯤ ꯂꯥꯛꯏꯁꯦ ꯑꯩꯈꯣꯏ ꯑꯊꯤꯡꯕ ꯊꯝꯖꯩꯕ, ꯀ꯭ꯂꯣꯖ ꯇꯧꯕꯅꯦ ꯉꯁꯤꯗꯒꯤ꯫ ꯃꯌꯥꯝ ꯂꯥꯛꯄꯤꯔꯅꯨ꯫ ꯑꯩꯒꯤ ꯂꯥꯏꯚꯁꯦ ꯃꯌꯥꯝ ꯁꯤꯌꯥꯔ ꯇꯧꯕꯤꯌꯨ꯫ ꯍꯣꯏ, ꯑꯩ ꯂꯩꯕꯥꯛ ꯏꯔꯥꯡꯁꯨ ꯂꯩꯕꯅꯤꯅ ꯑꯩꯈꯣꯏ ꯄꯥꯔꯛꯁꯤ ꯊꯤꯡꯖꯕꯅꯦ꯫ ꯑꯗꯨꯅ ꯉꯁꯤꯗꯒꯤ ꯃꯌꯥꯝ ꯂꯥꯛꯄꯤꯗꯅꯕ ꯑꯩꯈꯣꯏꯒꯤ ꯐꯦꯁꯕꯨꯛꯀꯤ ꯂꯥꯏꯚꯀꯤ ꯈꯨꯗꯣꯡꯆꯥꯕ ꯂꯧꯖꯔꯒ ꯃꯌꯥꯝ ꯍꯥꯏꯖꯔꯤ꯫ ꯑꯗꯨ ꯃꯌꯥꯝ ꯂꯥꯏꯚꯁꯤ ꯑꯗꯨꯝ ꯃꯌꯥꯝ ꯈꯪꯅꯅꯕ ꯁꯤꯌꯥꯔ ꯇꯧꯕꯤꯌꯨ꯫ ꯆꯦꯔꯤꯁꯨ ꯍꯧꯖꯤꯛ ꯃꯄꯥꯟ ꯀꯪꯂꯦ, ꯂꯣꯏꯔꯦ, ꯃꯄꯥꯟ ꯁꯥꯕ ꯂꯣꯏꯔꯦ꯫ ꯑꯗꯒꯤ ꯍꯧꯖꯤꯛꯁꯤ ꯂꯩꯁꯨ ꯁꯥꯠꯂꯔꯣꯏ, ꯀꯪꯈ꯭ꯔꯅꯤ꯫ ꯑꯗꯨꯅ ꯑꯩꯈꯣꯏꯒꯤ ꯑꯟꯗ꯭ꯔꯣ ꯁꯟꯊꯩ ꯅꯦꯁꯅꯦꯜ ꯄꯥꯔꯛꯇ ꯀꯣꯏꯕ ꯂꯥꯛꯄꯤꯅꯤꯡꯕ ꯏꯆꯤꯟ ꯏꯅꯥꯎꯁꯤꯡ ꯂꯥꯛꯄꯤꯔꯅꯨ꯫ ꯑꯩꯈꯣꯏ ꯄꯥꯔꯛꯁꯤ ꯑꯩꯈꯣꯏ ꯍꯥꯟꯅꯗꯒꯤꯁꯨ ꯀ꯭ꯂꯣꯖ ꯇꯧꯔꯒ ꯊꯝꯖꯕꯅꯤ꯫ ꯑꯗꯣ ꯄꯥꯔꯛ ꯍꯥꯡꯗ꯭ꯔꯤꯕꯅꯤ, ꯃꯣꯏꯅ ꯅꯝꯐꯨ ꯅꯝꯐꯨꯗ ꯆꯪꯕꯅꯤ꯫ ꯑꯗꯣ ꯑꯩꯈꯣꯏ ꯍꯧꯖꯤꯛ ꯀ꯭ꯂꯕꯀꯤ ꯀꯩꯒꯤ ꯃꯌꯥꯝ, ꯃꯦꯝꯕꯔ ꯃꯌꯥꯝ ꯇꯥꯟꯅꯔꯒ ꯑꯊꯤꯡꯕ ꯊꯝꯖꯔꯦ꯫ ꯑꯗꯣ ꯉꯁꯤꯗꯒꯤ ꯆꯦꯔꯤ ꯕ꯭ꯂꯨꯖꯨꯝ ꯌꯦꯡꯕ ꯂꯥꯛꯄꯤꯔꯅꯨ, ꯂꯩꯕꯥꯛ ꯏꯔꯥꯡꯁꯨ ꯂꯩꯕꯅꯤꯅ꯫ ꯍꯌꯦꯡ ꯃꯇꯨꯡ ꯆꯥꯕ ꯀꯌꯥ ꯑꯃꯁꯨ ꯂꯩꯔꯤ꯫ ꯑꯗꯨꯅ ꯃꯇꯨꯡ ꯆꯥꯕ ꯃꯌꯥꯝ ꯂꯩꯕꯥꯛ ꯏꯔꯥꯡ ꯏꯪꯊꯔꯕ ꯃꯇꯝꯗ ꯃꯌꯥꯝ ꯀꯣꯏꯕ ꯂꯥꯛꯄꯤꯌꯨ꯫ ꯑꯗꯣ ꯉꯁꯤꯒꯤ ꯑꯣꯏꯅꯗꯤ ꯄꯥꯔꯛꯁꯤ ꯀ꯭ꯂꯣꯖ ꯇꯧꯖꯔꯦ꯫ ꯍꯥꯟꯅꯗꯒꯤꯁꯨ ꯀ꯭ꯂꯣꯖ ꯇꯧꯔꯒ ꯂꯥꯛꯏ, ꯑꯗꯨꯕꯨ ꯉꯁꯤꯗꯒꯤ ꯍꯦꯟꯅ ꯏꯁꯇ꯭ꯔꯤꯛ ꯑꯣꯏꯔꯒ, ꯏꯁꯇ꯭ꯔꯤꯛ ꯑꯣꯏꯅ ꯀ꯭ꯂꯣꯖ ꯇꯧꯖꯔꯦ ꯃꯌꯥꯝ꯫ ꯀꯦꯃꯦꯔꯥꯗꯨꯗꯤ ꯑꯝꯇ ꯄꯨꯊꯣꯛꯀꯅꯨ, ꯑꯩꯈꯣꯏꯁꯨ ꯁꯣꯠ ꯑꯃ ꯑꯃꯇꯪꯗꯤ ꯑꯩꯈꯣꯏꯒꯤꯗꯤ꯫ ꯍꯣꯏ, ꯇꯧꯁꯦ꯫ ꯃꯣꯏ ꯆꯠꯈ꯭ꯔꯀꯥꯟꯗ, ꯃꯣꯏ ꯆꯠꯈ꯭ꯔꯀꯥꯟꯗ ꯂꯥꯏꯚ ꯊꯥꯔꯤ꯫ ꯀ꯭ꯂꯣꯖ ꯇꯧꯔꯦꯀꯣ ꯃꯌꯥꯝ꯫ ꯃꯌꯥꯝ, ꯑꯩ ꯂꯥꯏꯚꯁꯤ ꯁꯤꯌꯥꯔ ꯇꯧꯕꯤꯌꯨ ꯃꯌꯥꯝ꯫ ꯑꯩꯈꯣꯏ ꯆꯦꯔꯤ ꯕ꯭ꯂꯨꯖꯨꯝ ꯌꯦꯡꯕ ꯂꯥꯛꯄ ꯏꯆꯤꯟ ꯏꯅꯥꯎꯁꯤꯡ, ꯑꯩꯈꯣꯏ ꯀꯩꯅꯣ ꯇꯧꯔꯦ, ꯂꯩꯕꯥꯛ ꯏꯔꯥꯡꯁꯨ ꯌꯥꯝ ꯀꯟꯈꯠꯄꯅꯦ ꯂꯩꯕꯅꯤꯅ, ꯑꯗꯣ ꯍꯧꯖꯤꯛ ꯑꯋꯥ ꯅꯨꯡꯉꯥꯏ ꯃꯌꯥꯝꯁꯤ ꯌꯦꯡꯉꯒ ꯑꯩꯈꯣꯏ ꯍꯥꯟꯅꯗꯩꯁꯨ ꯀ꯭ꯂꯣꯖ ꯇꯧ ꯂꯥꯛꯆꯕꯅꯦ, ꯍꯟꯖꯤꯟ ꯍꯟꯖꯤꯟꯁꯨ ꯍꯥꯏꯖꯔꯦ꯫ ꯑꯗꯣ ꯉꯁꯤꯗꯒꯤ ꯍꯦꯟꯅ ꯏꯁꯇ꯭ꯔꯤꯛ ꯑꯣꯏꯅ ꯀ꯭ꯂꯣꯖ ꯇꯧꯖꯔꯦ, ꯃꯌꯥꯝ ꯂꯥꯛꯄꯤꯔꯅꯨ ꯍꯥꯏꯕ ꯋꯥꯐꯝꯁꯤ ꯊꯝꯖꯒꯦ꯫ ꯁꯣꯏꯈꯤ ꯂꯥꯟꯈꯤꯕ ꯋꯥꯍꯩ ꯋꯥꯇꯥ ꯑꯀꯟꯕ ꯌꯥꯎꯕꯗ ꯃꯌꯥꯝꯅ ꯉꯥꯛꯄꯤꯒꯅꯤ꯫ ꯑꯣꯀꯦ, ꯉꯥꯛꯄꯤꯔꯣ꯫ ꯑꯗꯣ ꯑꯩꯒꯤ ꯂꯥꯏꯚ ꯂꯣꯏꯁꯤꯟꯖꯔꯒꯦ꯫ ꯌꯥꯏꯐꯔꯦ, ꯌꯥꯏꯐꯃꯤꯟꯅꯔꯁꯤ꯫